ꯑꯣꯛꯇꯕꯒꯤ ꯁꯤꯟꯐꯝꯗ ꯁꯦꯜ ꯇꯥꯜꯍꯟꯗꯨꯅ ꯃꯇꯩ ꯃꯅꯥꯎ ꯃꯌꯥꯏ ꯀꯥꯕ ꯗ꯭ꯔꯒ ꯆꯥꯃꯤꯟꯅꯔꯦ꯫ ꯏꯝꯐꯥꯜ, ꯖꯨꯂꯥꯏ 31꯫ ꯃꯌꯥꯏ ꯀꯥꯕ ꯆꯤꯟꯖꯥꯛꯅ ꯂꯥꯛꯍꯟꯈꯤꯕꯅ ꯃꯔꯝ ꯑꯣꯏꯔꯒ ꯃꯇꯩ ꯃꯅꯥꯎ ꯈꯛꯇꯒꯤ ꯑꯣꯏꯒꯗꯕ ꯌꯨꯝ ꯄꯥꯟꯕꯒꯤ ꯑꯔꯣꯟꯕ ꯃꯔꯤꯒꯤ ꯋꯥꯡꯃꯗ ꯅꯨꯄꯤꯗꯨꯕꯨ ꯑꯣꯛꯇꯕꯒꯤ ꯁꯤꯟꯐꯝꯗ ꯁꯦꯜ ꯇꯥꯜꯍꯜꯂꯒ ꯃꯇꯩ ꯃꯅꯥꯎ ꯃꯌꯥꯏ ꯀꯥꯕ ꯗ꯭ꯔꯒ ꯆꯥꯃꯤꯟꯅꯕ ꯃꯅꯤꯄꯨꯔꯗ ꯊꯦꯡꯅꯔꯦ꯫ ꯃꯅꯤꯄꯨꯔꯗ ꯃꯌꯥꯏ ꯀꯥꯕ ꯆꯤꯟꯖꯥꯛ ꯂꯂꯣꯟꯕꯒꯤ ꯇꯣꯉꯥꯟ ꯇꯣꯉꯥꯟꯕ ꯋꯥꯊꯣꯛ ꯀꯌꯥꯒꯤ ꯃꯔꯛꯇ ꯃꯌꯥꯏ ꯀꯥꯕ ꯗ꯭ꯔꯒ ꯆꯥꯕꯒꯤ ꯆꯥꯡꯁꯨ ꯋꯥꯡꯈꯠꯂꯛꯂꯤ꯫ ꯃꯍꯧꯁꯥꯒꯤ ꯃꯥꯟꯅꯗꯕ ꯃꯑꯣꯡ ꯑꯃꯗ ꯃꯇꯩ ꯃꯅꯥꯎꯁꯨ ꯄꯨꯂꯞ ꯍꯧꯅꯔꯒ ꯃꯌꯥꯏ ꯀꯥꯕ ꯆꯤꯟꯖꯥꯛ ꯆꯥꯃꯤꯟꯅꯕꯒꯤ ꯋꯥꯊꯣꯛ ꯂꯩꯔꯦ ꯍꯥꯏꯅ ꯁ꯭ꯇꯦꯠ ꯑꯁꯤꯗ ꯃꯌꯥꯏ ꯀꯥꯕ ꯆꯤꯟꯖꯥꯛ ꯆꯥꯕ ꯑꯃꯁꯨꯡ ꯑꯣꯛꯇꯕꯒꯤ ꯁꯤꯟꯐꯝꯗ ꯈꯣꯡꯗꯥꯔꯤꯕꯁꯤꯡꯒꯤ ꯑꯑꯣꯟꯕ ꯄꯨꯟꯁꯤ ꯄꯤꯅꯕ ꯍꯣꯠꯅꯔꯤꯕ ꯅꯤꯔꯕꯥꯅ ꯐꯥꯎꯟꯗꯦꯁꯟꯒꯤ ꯃꯆꯤꯟ ꯆꯠꯄ ꯃꯤꯁꯛ ꯑꯃꯅ ꯄꯥꯎꯆꯦ ꯑꯁꯤꯗ ꯐꯣꯡꯗꯣꯔꯛꯈ꯭ꯔꯦ꯫ ꯃꯇꯩ ꯃꯅꯥꯎ ꯗ꯭ꯔꯒ ꯆꯥꯃꯤꯟꯅꯔꯛꯄ ꯑꯃꯁꯨꯡ ꯃꯍꯥꯛꯀꯤ ꯂꯣꯏꯅꯕꯤꯕꯨ ꯂꯝꯂꯥꯟꯕ ꯅꯨꯄꯥꯗ ꯁꯟꯗꯣꯛꯄꯒꯤ ꯊꯧꯑꯣꯡꯁꯤ ꯀꯝꯗꯧꯅ ꯑꯣꯏꯔꯛꯄꯅꯣ ꯍꯥꯏꯕꯒꯤ ꯃꯇꯥꯡꯗ ꯐꯥꯎꯟꯗꯦꯁꯟ ꯑꯁꯤꯒꯤ ꯃꯆꯤꯟ ꯆꯠꯄꯤ ꯅꯨꯄꯤ ꯑꯃꯅ ꯍꯥꯏ, ꯃꯄꯨꯔꯣꯏꯕꯅ ꯗ꯭ꯔꯒ ꯁꯤꯖꯤꯟꯅꯔꯛꯄꯗꯒꯤ ꯁꯥꯎꯔꯤꯕꯅꯤ, ꯃꯍꯥꯛꯁꯨ ꯆꯥꯔꯒꯗꯤ ꯅꯨꯄꯥꯗꯨꯒꯤ ꯋꯥꯈꯜ ꯍꯣꯡꯂꯛꯄ ꯌꯥꯏ ꯍꯥꯏꯕ ꯑꯔꯥꯟꯕ ꯋꯥꯈꯜꯅ ꯂꯝꯖꯤꯡꯗꯨꯅ ꯅꯨꯄꯤꯁꯤꯡ ꯑꯗꯨꯅꯁꯨ ꯗ꯭ꯔꯒ ꯆꯥꯕ ꯍꯧꯔꯛꯈꯤꯕꯅꯤ꯫ ꯑꯗꯨꯕꯨ ꯍꯦꯔꯣꯏꯟ ꯑꯃꯁꯨꯡ ꯑꯁꯤꯒꯨꯝꯕ ꯃꯈꯜꯒ ꯃꯥꯟꯅꯕ ꯃꯌꯥꯏ ꯀꯥꯕ ꯆꯤꯟꯖꯥꯛꯁꯤꯡ ꯑꯁꯤꯗꯤ ꯑꯃꯨꯔꯛ ꯑꯅꯤꯔꯛꯄꯨ ꯁꯤꯖꯤꯟꯅꯔꯛꯑꯕꯗꯤ ꯍꯦꯛꯇꯃꯛ ꯊꯥꯗꯣꯛꯄ ꯉꯝꯂꯛꯇꯦ꯫ ꯃꯗꯨꯅ ꯃꯔꯝ ꯑꯣꯏꯔꯒ ꯃꯇꯩ ꯃꯅꯥꯎ ꯑꯅꯤꯃꯛ ꯗ꯭ꯔꯒ ꯆꯥꯕ ꯃꯤꯑꯣꯏ ꯑꯣꯏꯔꯛꯈꯤ꯫ ꯃꯁꯤ ꯅꯠꯇꯕ ꯄꯥꯈꯪ ꯂꯩꯁꯥ ꯑꯣꯏꯔꯤꯉꯩꯗ ꯃꯌꯥꯏ ꯀꯥꯕ ꯆꯤꯟꯖꯥꯛ ꯆꯥꯃꯤꯟꯅꯔꯒ ꯃꯌꯨꯝ ꯄꯥꯟꯃꯤꯟꯅꯔꯛꯂꯕ ꯃꯇꯨꯡꯗꯁꯨ ꯃꯈꯣꯏ ꯑꯅꯤ ꯑꯗꯨꯝ ꯃꯌꯥꯏ ꯀꯥꯕ ꯆꯤꯟꯖꯥꯛ ꯆꯥꯃꯤꯟꯅꯔꯛꯄꯅ ꯈꯨꯟꯅꯥꯏꯗ ꯑꯃꯁꯨꯡ ꯃꯈꯣꯏꯗ ꯂꯩꯃꯤꯟꯅꯔꯤꯕ ꯏꯃꯨꯡꯒꯤ ꯃꯤꯑꯣꯏ ꯀꯌꯥꯗ ꯑꯉꯛꯄ ꯐꯪꯂꯕ ꯆꯩꯊꯦꯡ ꯄꯤꯔꯤ꯫ ꯃꯌꯥꯏ ꯀꯥꯕ ꯆꯤꯟꯖꯥꯛꯁꯤꯡ ꯑꯁꯤꯒꯤ ꯃꯃꯜ ꯅꯣꯡꯃ ꯅꯣꯡꯃꯒꯤ ꯋꯥꯡꯈꯠꯂꯛꯏ꯫ ꯁꯦꯟꯊꯣꯛ ꯂꯝꯕꯤ ꯂꯩꯇꯅ ꯌꯨꯝ ꯄꯥꯜꯂꯒ ꯃꯌꯥꯏ ꯀꯥꯕ ꯆꯤꯟꯖꯥꯛꯁꯨ ꯃꯇꯩ ꯃꯅꯥꯎꯅ ꯆꯥꯃꯤꯟꯅꯔꯛꯄ ꯍꯥꯏꯕꯁꯤ ꯈꯝ ꯊꯦꯡꯂꯕ ꯈꯨꯟꯅꯥꯏ ꯑꯁꯤꯅ ꯄꯤꯕ ꯆꯩꯊꯦꯡ ꯑꯃꯅꯤ꯫ ꯃꯌꯥꯏ ꯀꯥꯕ ꯆꯤꯟꯖꯥꯛꯇꯨꯅ ꯃꯔꯝ ꯑꯣꯏꯔꯒ ꯃꯈꯣꯏꯗ ꯏꯀꯥꯏꯕ ꯌꯥꯎꯔꯛꯇꯦ꯫ ꯁꯦꯟ ꯐꯪꯂꯒꯗꯤ ꯃꯈꯣꯏꯅ ꯈꯧꯔꯥꯡꯂꯤꯕ ꯃꯌꯥꯏ ꯀꯥꯕ ꯗ꯭ꯔꯒꯇꯨ ꯆꯥꯕ ꯐꯪꯒꯗꯧꯔꯤꯕꯅꯤ꯫ ꯑꯐꯕ ꯅꯠꯇ꯭ꯔꯒꯅ ꯐꯠꯇꯕ, ꯍꯧꯅꯕ ꯅꯠꯇ꯭ꯔꯒꯅ ꯍꯧꯅꯗꯕ ꯍꯥꯏꯕ ꯊꯤꯗꯅ ꯑꯣꯛꯇꯕꯒꯤ ꯁꯤꯟꯐꯝꯗ ꯅꯨꯄꯤ ꯀꯌꯥꯁꯨ ꯈꯣꯡꯗꯥꯔꯛꯏ꯫ ꯃꯁꯤ NGO ꯑꯁꯤꯒꯤ ꯔꯦꯀꯣꯔꯗꯇ ꯂꯩꯕ ꯑꯁꯦꯡꯕ ꯋꯥꯔꯤꯁꯤꯡꯅꯤ꯫ ꯃꯆꯤꯟ ꯆꯠꯄ ꯑꯗꯨꯅ ꯃꯈꯥ ꯇꯥꯅ ꯍꯥꯏ, ꯍꯧꯖꯤꯛ ꯍꯧꯖꯤꯛ ꯃꯈꯣꯏꯒꯤ ꯃꯈꯥꯗ ꯃꯌꯥꯏ ꯀꯥꯕ ꯗ꯭ꯔꯒꯁꯤꯡ ꯁꯤꯖꯤꯟꯅꯕ ꯌꯥꯎꯅ ꯑꯣꯛꯇꯕꯒꯤ ꯂꯝꯕꯤꯗ ꯈꯣꯡꯗꯥꯕ ꯅꯨꯄꯤ ꯆꯥꯎꯔꯥꯛꯅ 200 ꯔꯣꯝ ꯂꯩꯔꯤ꯫ ꯃꯁꯤꯒꯤ ꯃꯅꯨꯡꯗ ꯃꯌꯥꯏ ꯀꯥꯕ ꯗ꯭ꯔꯒꯁꯤꯡ ꯁꯤꯖꯤꯟꯅꯗꯨꯅ ꯐꯠꯇꯕꯒꯤ ꯂꯝ ꯑꯁꯤꯗ ꯈꯣꯡꯗꯥꯕ ꯅꯨꯄꯤꯒꯤ ꯆꯥꯡ ꯆꯥꯗ 54 ꯔꯣꯝ ꯑꯣꯏꯔꯤ꯫ ꯃꯤꯑꯣꯏꯁꯤꯡ ꯑꯁꯤꯗ ꯐꯥꯎꯟꯗꯦꯁꯟꯒꯤ ꯃꯥꯏꯀꯩꯗꯒꯤ ꯃꯇꯝ ꯃꯇꯝꯒꯤ ꯑꯣꯏꯅ ꯁꯤꯔꯤꯟꯖ ꯑꯍꯟꯕ ꯑꯃꯗꯤ ꯀꯣꯟꯗꯣꯝꯁ ꯄꯤꯕꯒꯤ ꯊꯕꯛ ꯂꯦꯞꯇꯅ ꯆꯠꯊꯗꯨꯅ ꯂꯥꯛꯂꯤ꯫ ꯀꯣꯚꯤꯗ ꯂꯥꯏꯆꯠ ꯑꯃꯗꯤ ꯋꯥꯔ ꯑꯣꯟ ꯗ꯭ꯔꯒꯁ ꯍꯧꯔꯛꯄꯗꯒꯤ ꯃꯌꯥꯏ ꯀꯥꯕ ꯗ꯭ꯔꯒ ꯁꯤꯖꯤꯟꯅꯕ ꯅꯨꯄꯤꯁꯤꯡꯗ ꯃꯈꯣꯏꯒꯤ ꯗ꯭ꯔꯒ ꯑꯗꯨ ꯑꯅꯛꯄ ꯃꯐꯝꯁꯤꯡꯗ ꯐꯪꯗꯕꯅ ꯃꯔꯝ ꯑꯣꯏꯔꯒ ꯏꯝꯐꯥꯜꯗꯒꯤ ꯅꯣꯔꯊ AOCꯗ ꯊꯣꯛꯂꯛꯄꯒꯤ ꯃꯁꯤꯡꯁꯨ ꯈꯔ ꯍꯦꯟꯒꯠꯂꯛꯄꯒꯨꯝ ꯇꯧꯔꯤ꯫ ꯃꯈꯣꯏ ꯃꯌꯥꯝ ꯑꯁꯤ ꯂꯅꯥꯏ ꯅꯨꯞꯁꯤꯡ ꯈꯛꯇꯅ ꯁꯦꯟꯅꯕꯁꯨ ꯉꯝꯕ ꯑꯣꯏꯗꯕꯅ ꯀꯔꯤ ꯐꯤꯕꯝꯗ ꯂꯩꯔꯤ ꯈꯪꯗꯕ ꯗ꯭ꯔꯒ ꯁꯤꯖꯤꯟꯅꯕ ꯅꯨꯄꯤꯁꯤꯡꯁꯨ ꯌꯥꯝꯅ ꯂꯩꯔꯝꯒꯅꯤ ꯍꯥꯏꯕ ꯊꯥꯖꯩ꯫ ꯐꯥꯎꯟꯗꯦꯁꯟ ꯑꯁꯤꯒꯤ ꯃꯈꯥꯗ ꯔꯦꯖꯤꯁꯇꯔ ꯇꯧꯔꯕꯁꯤꯡꯒꯤ ꯑꯣꯏꯅꯗꯤ ꯆꯍꯤꯒꯤ ꯑꯣꯏꯅ ꯃꯇꯝ ꯆꯥꯅ HIV test ꯇꯧꯊꯣꯛꯄꯤꯕ ꯌꯥꯎꯅ ꯃꯊꯧ ꯇꯧꯕ ꯃꯦꯗꯤꯀꯦꯜ ꯑꯦꯁꯤꯁꯇꯦꯟꯁꯁꯤꯡ ꯐꯪꯍꯟꯕꯒꯤ ꯊꯕꯛ ꯑꯗꯨꯃꯛ ꯆꯠꯊꯔꯤ꯫ ꯑꯁꯤꯒꯨꯝꯕ ꯂꯝꯕꯤꯗ ꯂꯩꯔꯤꯕ ꯅꯨꯄꯤꯁꯤꯡ ꯑꯁꯤꯕꯨ ꯍꯥꯟꯅꯒꯤ ꯄꯨꯟꯁꯤꯗ ꯍꯟꯖꯤꯟꯍꯟꯅꯕ ꯃꯈꯣꯏꯒꯤ ꯉꯥꯛꯇꯒꯤ ꯑꯣꯏꯅ ꯂꯩꯒꯗꯕ ꯔꯤꯍꯦꯕꯤꯂꯤꯇꯦꯁꯟ ꯁꯦꯟꯇꯔꯁꯨ ꯂꯩꯉꯥꯛꯅ ꯍꯧꯖꯤꯛ ꯐꯥꯎꯕꯒꯤ ꯑꯣꯏꯅ ꯃꯁꯤꯡ ꯌꯥꯝꯅ ꯊꯝꯕꯤꯗ꯭ꯔꯤ꯫ ꯐꯅ ꯌꯥꯝꯅ ꯀꯟꯅ ꯂꯩꯉꯥꯛ ꯑꯃꯗꯤ ꯂꯅꯥꯏ ꯂꯨꯞꯁꯤꯡꯅ ꯐꯤꯕꯝ ꯑꯁꯤꯗꯒꯤ ꯂꯥꯛꯁꯤꯟꯅꯕ ꯍꯣꯠꯅꯔꯕꯁꯨ, ꯃꯈꯣꯏꯒꯤ ꯑꯣꯏꯕ ꯍꯥꯟꯅꯒꯤ ꯄꯨꯟꯁꯤꯗ ꯍꯟꯖꯤꯟꯍꯟꯅꯕ ꯔꯤꯍꯦꯕꯤꯂꯤꯇꯦꯁꯟ ꯁꯦꯟꯇꯔ ꯃꯁꯤꯡ ꯍꯦꯟꯒꯠꯍꯟꯗꯨꯅ ꯅꯤꯡꯊꯤꯅ ꯋꯥꯈꯜ ꯇꯥꯍꯟꯅꯕ ꯂꯝꯕꯤꯗ ꯈꯣꯡ ꯊꯥꯡꯖꯤꯟꯕꯤꯗ꯭ꯔꯕꯗꯤ ꯊꯤꯡꯕꯗ ꯑꯋꯥꯕ ꯑꯣꯏꯗꯨꯅ ꯂꯩꯈꯤꯒꯅꯤ꯫ ꯏꯝꯐꯥꯜ ꯏꯁꯀꯤ ꯑꯣꯏꯅꯁꯨ ꯑꯁꯤꯒꯨꯝꯕ ꯅꯨꯄꯤꯁꯤꯡ ꯑꯁꯤꯒꯤ ꯔꯤꯍꯦꯕꯤꯂꯤꯇꯦꯁꯟ ꯁꯦꯟꯇꯔ ꯑꯃꯠꯇ ꯂꯩꯇ꯭ꯔꯤ꯫ ꯃꯅꯤꯄꯨꯔꯒꯤ ꯑꯣꯏꯅ ꯌꯦꯡꯂꯨꯕꯗꯁꯨ ꯑꯁꯤꯒꯨꯝꯕ ꯔꯤꯍꯦꯕ ꯁꯦꯟꯇꯔ ꯑꯁꯤ 10 ꯐꯥꯅ ꯂꯩꯕ ꯊꯦꯡꯅꯗ꯭ꯔꯤ ꯍꯥꯏꯔꯤ꯫ ꯂꯝ ꯑꯁꯤꯗ ꯈꯣꯡꯗꯥꯔꯤꯕ ꯅꯨꯄꯤꯁꯤꯡ ꯑꯁꯤ ꯑꯌꯥꯝꯕꯅ ꯆꯍꯤ 25ꯗꯒꯤ 35 ꯐꯥꯎꯕꯒꯤ ꯃꯅꯨꯡꯗ ꯂꯩꯕ ꯃꯤꯑꯣꯏꯁꯤꯡꯅ ꯑꯌꯥꯝꯕ ꯑꯣꯏꯔꯤ꯫ ꯑꯗꯨꯕꯨ ꯃꯈꯣꯏꯒꯤ ꯃꯔꯛꯇ ꯆꯍꯤ 19 ꯔꯣꯝꯇ ꯉꯥꯏꯔꯤꯕ ꯅꯨꯄꯤꯁꯤꯡꯁꯨ ꯌꯥꯎꯔꯛꯇꯕꯗꯤ ꯅꯠꯇꯦ꯫ ꯃꯅꯤꯄꯨꯔꯒꯤ ꯃꯐꯝ ꯑꯌꯥꯝꯕꯗ ꯑꯁꯤꯒꯨꯝꯕ ꯃꯈꯜꯒꯤ ꯅꯨꯄꯤꯁꯤꯡ ꯂꯩꯔꯦ꯫ ꯃꯈꯣꯏꯒꯤ ꯃꯔꯛꯇ ꯅꯤꯡꯊꯤꯅ ꯔꯦꯖꯤꯁꯇꯔ ꯇꯧꯗꯕ ꯀꯌꯥꯁꯨ ꯌꯥꯎꯕꯅ HIVꯒꯤ ꯂꯥꯏꯆꯠ ꯑꯁꯤ ꯄꯥꯛ ꯁꯟꯅ ꯁꯟꯗꯣꯛꯄ ꯍꯦꯟꯅ ꯃꯇꯦꯡ ꯄꯥꯡꯍꯜꯂꯤ꯫ ꯅꯨꯄꯤ ꯑꯣꯏꯕꯁꯤꯡꯅ ꯅꯨꯄꯥ ꯃꯁꯤꯡ ꯌꯥꯝꯅ ꯅꯠꯇꯦ, ꯃꯈꯣꯏ ꯃꯈꯣꯏꯒꯤ ꯍꯣꯡꯂꯛꯂꯤꯕ ꯄꯨꯟꯁꯤꯒꯤ ꯈꯣꯡꯆꯠ ꯑꯗꯨꯅ ꯃꯔꯝ ꯑꯣꯏꯔꯒ ꯐꯠꯇꯕꯒꯤ ꯂꯝ ꯑꯁꯤꯗ ꯈꯣꯡꯗꯥꯔꯛꯈꯤꯕꯅꯤ꯫ ꯃꯌꯥꯏ ꯀꯥꯕ ꯆꯤꯟꯖꯥꯛ ꯑꯗꯨꯕꯨ ꯂꯩꯕ ꯉꯝꯂꯕꯗꯤ ꯍꯥꯏꯕꯒꯤ ꯋꯥꯈꯜꯂꯣꯟꯗ ꯃꯁꯥ ꯃꯁꯥꯗ ꯑꯀꯤꯕ ꯑꯀꯥꯏꯕ ꯑꯃꯠꯇ ꯐꯥꯎꯗꯅ ꯐꯠꯇꯕꯒꯤ ꯂꯝ ꯑꯁꯤꯗ ꯈꯣꯡ ꯊꯥꯡꯖꯤꯟꯕ ꯍꯧꯔꯛꯈꯤꯕ ꯉꯥꯛꯇꯅꯤ꯫ ꯀꯔꯤꯒꯨꯝꯕ ꯃꯈꯣꯏꯅ ꯂꯝꯕꯤ ꯑꯁꯤꯗꯒꯤ ꯊꯥꯗꯣꯛꯇꯨꯅ ꯍꯥꯟꯅꯒꯤ ꯄꯨꯟꯁꯤꯗ ꯍꯟꯖꯤꯜꯂꯛꯅꯕ ꯍꯣꯠꯅꯔꯕꯁꯨ ꯈꯨꯗꯣꯡꯆꯥꯗꯕ ꯀꯌꯥ ꯃꯥꯌꯣꯛꯅꯔꯤ꯫ ꯈꯨꯗꯝ ꯑꯣꯏꯅ, ꯃꯤꯑꯣꯏꯁꯤꯡ ꯑꯁꯤꯒꯤ ꯃꯔꯛꯇ ꯄꯨꯟꯁꯤꯒꯤ ꯚꯣꯠ ꯊꯥꯊꯕ ꯐꯪꯗꯕ ꯌꯥꯎꯔꯤ꯫ ꯍꯟꯗꯛꯇ ꯄꯥꯡꯊꯣꯛꯈꯤꯕ ꯃꯤꯈꯜ ꯑꯗꯨꯗ ꯃꯈꯣꯏ ꯚꯣꯠ ꯊꯥꯊꯕ ꯌꯥꯍꯟꯅꯕ ꯗꯤꯁꯇ꯭ꯔꯤꯛ ꯑꯦꯗꯃꯤꯅꯤꯁꯇ꯭ꯔꯦꯁꯟꯒꯤ ꯈꯨꯠꯊꯥꯡꯗ ꯆꯦ ꯆꯥꯡ ꯊꯥꯖꯤꯟꯈꯤꯕꯗꯤ ꯂꯩ, ꯑꯗꯨꯃꯛꯄꯨ ꯃꯗꯨꯒꯤ ꯆꯞ ꯆꯥꯕ ꯑꯦꯛꯁꯟꯗꯤ ꯂꯧꯈꯠꯄꯤꯔꯛꯇ꯭ꯔꯤ꯫ ꯚꯤꯗꯤꯑꯣꯁꯤ ꯌꯦꯡꯕꯤꯕꯒꯤꯗꯃꯛꯇ ꯃꯌꯥꯝ ꯄꯨꯝꯅꯃꯛꯄꯨ ꯊꯥꯒꯠꯆꯔꯤ꯫